ꯃꯌꯥꯝ ꯈꯨꯔꯨꯝꯖꯔꯤ꯫ ꯇꯁꯦꯡꯅ ꯑꯩꯁꯦ ꯚꯤꯗꯤꯑꯣ ꯊꯥꯒꯠꯇꯕꯁꯨ ꯀꯨꯏꯔꯕꯅꯦ꯫ ꯑꯩ ꯁꯨꯝ ꯍꯟꯗꯛꯁꯤ ꯌꯥꯎꯁꯪꯒꯤ ꯀꯩꯒꯤ ꯈꯔ ꯀꯣꯏꯆꯦꯟ ꯆꯦꯟꯕ ꯈꯣꯠꯄ, ꯈꯔ ꯊꯕꯛ ꯈꯔ ꯆꯤꯟꯕꯒ꯫ ꯑꯗꯣ ꯉꯁꯤꯁꯦ ꯑꯩꯅ ꯐꯣꯇꯣ ꯑꯃ ꯎꯏ꯫ ꯑꯩ ꯊꯥꯏꯅ ꯊꯥꯕꯜ ꯆꯣꯡꯈꯤꯕꯒꯤ ꯐꯣꯇꯣ ꯑꯃ ꯊꯥꯒꯠꯂꯒ, ꯀꯩ ꯀꯩꯅꯣ ꯏꯕꯤꯔꯒ ꯍꯥꯏꯇꯥꯔꯦ, ꯌꯥꯝ ꯀꯟꯅ ꯚꯥꯏꯔꯦꯜ ꯑꯣꯏꯔꯛꯄꯒꯤ ꯃꯑꯣꯡꯗ ꯇꯧꯅꯔꯤꯕꯁꯤꯡꯁꯦ ꯇꯧꯍꯟꯖꯅꯤꯡꯗꯦ꯫ ꯌꯥꯝ ꯃꯨꯟꯅ ꯈꯜꯂꯒ ꯇꯧꯍꯟꯖꯅꯤꯡꯉꯤ꯫ ꯃꯁꯤꯅ ꯀꯩꯁꯨ ꯃꯤ ꯑꯃꯕꯨ ꯑꯁꯨꯃꯥꯏꯅ ꯇꯧꯕ, ꯑꯗꯨꯃꯥꯏꯅ ꯄꯥꯎꯊꯣꯛꯄꯤꯔꯒ ꯍꯥꯏꯇꯥꯔꯦ, ꯀꯩꯁꯨ ꯀꯥꯟꯅꯕꯁꯨ ꯐꯪꯒꯗꯕ ꯅꯠꯇꯦ꯫ ꯑꯗꯨꯒ ꯇꯧꯔꯤ ꯄꯣꯠꯇꯨꯁꯨ ꯇꯁꯦꯡꯅ ꯌꯥꯝ ꯃꯨꯟꯅ ꯈꯟꯊꯕꯤꯌꯨ꯫ ꯇꯁꯦꯡꯅ ꯑꯩꯅ ꯅꯣꯏꯗ ꯀꯩꯁꯨ ꯂꯥꯟꯈꯤꯕꯁꯨ ꯇꯧꯈꯤꯕ ꯂꯩꯇꯦ, ꯀꯩꯝ ꯍꯥꯏꯈꯤꯕꯁꯨ ꯂꯩꯇꯦ꯫ ꯑꯩ ꯀꯩꯁꯨ ꯂꯩꯕꯥꯛꯁꯤ ꯃꯥꯌꯣꯛꯇ ꯆꯠꯈꯤꯕ ꯃꯤꯁꯛꯁꯨ ꯅꯠꯇꯦ꯫ ꯑꯗꯨꯒ ꯑꯩ ꯍꯧꯖꯤꯛꯁꯦ ꯑꯩꯁꯦ ꯈꯣꯡ ꯇꯦꯛꯇꯅ ꯆꯠꯄꯗ ꯏꯟꯊꯨꯉꯥꯏ ꯆꯠꯄ ꯉꯝꯗꯗꯅ ꯑꯣꯄꯔꯦꯁꯟ ꯇꯧꯗꯣꯏ ꯉꯥꯏ ꯂꯩꯔꯤꯕ ꯃꯤꯁꯛ ꯑꯃꯅꯤ꯫ ꯑꯗꯨꯒ ꯊꯥꯏꯅꯒꯤ ꯐꯣꯇꯣ ꯑꯃ ꯊꯥꯒꯠꯂꯒ ꯁꯨꯃꯥꯏꯅ ꯊꯥꯕꯜ ꯊꯤꯟꯕꯁꯤꯗ ꯀꯥꯏꯀꯨꯅ ꯅꯝꯐꯨ ꯊꯥꯕꯜ ꯆꯣꯡꯉꯦ ꯍꯥꯏꯕꯒꯤ ꯐꯣꯇꯣ ꯍꯥꯞꯀꯠꯂꯒ ꯇꯧꯔꯤꯕ ꯄꯣꯠꯁꯤꯗꯤ ꯇꯁꯦꯡꯅ ꯌꯥꯝ ꯅꯨꯡꯉꯥꯏꯖꯗꯦ꯫ ꯃꯁꯤꯗ ꯁꯤꯒꯨꯝꯕ ꯊꯕꯛꯁꯤ ꯇꯁꯦꯡꯅ ꯇꯧꯍꯟꯅꯤꯡꯗꯦ꯫ ꯑꯩꯈꯣꯏ ꯃꯩꯇꯩ ꯃꯆꯥ ꯃꯁꯦꯟ ꯉꯥꯛꯇꯅꯤ꯫ ꯄꯥꯝꯕ ꯄꯥꯝꯗꯕ ꯑꯗꯨꯅ ꯏꯁꯥ ꯏꯁꯥꯒꯤ ꯋꯥꯈꯜꯅꯤ꯫ ꯑꯗꯨꯕꯨ ꯌꯥꯝꯅ ꯁꯤꯒꯨꯝꯕ ꯆꯤꯞ ꯑꯣꯏꯕ ꯁꯤꯒꯨꯝꯕ ꯊꯕꯛꯁꯤ ꯇꯧꯍꯟꯖꯅꯤꯡꯗꯦ꯫ ꯑꯐꯕ ꯂꯩꯕꯥꯛ ꯑꯃ ꯁꯦꯝꯕꯗ, ꯑꯐꯕ ꯈꯨꯟꯅꯥꯏ ꯑꯃ ꯄꯨꯔꯛꯄꯗ ꯁꯤꯒꯨꯝꯕꯁꯤꯡꯁꯤꯅ ꯀꯩꯁꯨ ꯑꯐꯕ ꯄꯨꯔꯛꯑꯣꯏ꯫ ꯈꯤꯇꯪꯁꯨ ꯂꯦꯝꯍꯟꯖꯅꯤꯡꯉꯤ꯫ ꯌꯥꯝ ꯑꯆꯨꯝꯕ ꯂꯝꯕꯤꯔꯣꯝꯗ ꯑꯗꯨꯝ ꯇꯧꯕ ꯐꯩ꯫ ꯁꯤꯃ ꯇꯧꯔꯒ ꯌꯥꯝ ꯀꯥꯟꯅꯕ ꯐꯪꯅꯤ, ꯅꯠꯇ꯭ꯔꯒ ꯁꯤꯃ ꯇꯧꯔꯒ ꯌꯥꯝ ꯃꯥꯡꯍꯟ ꯇꯥꯛꯍꯟꯒꯅꯤ ꯍꯥꯏꯕ ꯋꯥꯈꯜꯗꯨ ꯇꯧꯕꯗꯨꯗꯤ ꯌꯥꯝꯅ ꯐꯠꯇꯦ꯫ ꯑꯁꯤꯒꯨꯝꯕ ꯄꯣꯠꯁꯤꯅ ꯃꯤ ꯑꯃꯒꯤ ꯊꯃꯣꯏꯗ ꯀꯌꯥꯝ ꯅꯨꯡꯉꯥꯏꯇꯕ ꯐꯥꯎꯔꯝꯒꯅꯤ, ꯃꯤꯗꯨꯅ ꯀꯔꯤ ꯈꯜꯂꯝꯒꯅꯤ ꯍꯥꯏꯕꯁꯤ ꯑꯝꯇꯪ ꯈꯟꯖꯕꯤꯌꯨ ꯃꯨꯟꯅ꯫ ꯄꯨꯟꯁꯤ ꯍꯥꯏꯕꯁꯤ ꯐꯥꯒꯤ ꯅꯠꯇꯦ꯫ ꯌꯥꯝ ꯋꯥꯅ ꯍꯣꯠꯅꯖꯕ ꯍꯥꯏꯕ ꯑꯃ ꯂꯩꯕꯅꯤ ꯃꯤꯑꯣꯏ ꯄꯨꯟꯁꯤꯗ꯫ ꯑꯗꯨ ꯈꯟꯊꯕꯤꯕ ꯐꯩ ꯃꯌꯥꯝꯅꯁꯨ꯫ ꯑꯗꯨꯒ ꯆꯍꯤ 43 ꯁꯨꯔꯕ ꯃꯤꯁꯛ ꯑꯃꯒꯤ ꯂꯥꯏꯐꯇ ꯍꯣꯠꯅꯖꯔꯛꯄ, ꯃꯥꯅ ꯇꯧꯖꯔꯛꯄ ꯏꯖꯠ ꯁꯟꯃꯥꯟ ꯍꯥꯏꯕ ꯑꯃꯁꯨ ꯂꯩ꯫ ꯑꯁꯤꯕꯨ ꯍꯦꯛꯇ ꯐꯥꯒꯤ ꯖꯨꯒꯥꯏ ꯇꯥꯏꯞꯇ ꯄꯪꯇꯧ ꯇꯧꯕꯤꯕꯁꯨ ꯐꯠꯇꯦꯅ ꯈꯜꯂꯦ꯫ ꯄꯥꯝꯕ ꯄꯥꯝꯗꯕꯗꯨꯅ ꯏꯁꯥ ꯏꯁꯥꯒꯤꯅꯤ, ꯑꯗꯨꯒ ꯁꯤꯒꯨꯝꯕꯁꯨ ꯇꯧꯍꯟꯖꯅꯤꯡꯗꯦ, ꯄ꯭ꯂꯤꯖ꯫ ꯑꯩꯒꯤ ꯋꯥꯗ ꯅꯠꯇꯦ, ꯑꯩꯒꯤ ꯋꯥ ꯇꯣꯛꯈ꯭ꯔꯒ ꯑꯇꯣꯞꯄꯗꯁꯨ ꯉꯥꯏ, ꯁꯨꯝꯕꯁꯨ ꯇꯧꯕꯤꯒꯅꯨ꯫ ꯁꯤꯅ ꯑꯐꯕ ꯂꯩꯕꯥꯛ, ꯆꯥꯎꯈꯠꯄ ꯂꯩꯕꯥꯛ ꯑꯣꯏꯔꯛꯀꯗꯕ ꯅꯠꯇꯦ꯫ ꯈꯤꯇꯪ ꯑꯆꯨꯝꯕ ꯇꯧꯁꯤ, ꯈꯤꯇꯪ ꯑꯐꯕ ꯇꯧꯁꯤ ꯂꯩꯕꯥꯛꯀꯤꯗꯃꯛꯇ꯫ ꯁꯤꯒꯨꯝꯕ ꯇꯧꯔꯒ ꯂꯩꯕꯥꯛꯁꯦ ꯑꯣꯜꯂꯛꯀꯗꯕ ꯅꯠꯇꯦ꯫ ꯃꯌꯥꯝ ꯈꯤꯇꯪ ꯒ꯭ꯌꯥꯟ ꯇꯥꯃꯤꯟꯅꯁꯦ, ꯇꯧꯕꯤꯒꯅꯨ ꯁꯤꯒꯨꯝꯕꯁꯦ꯫ ꯑꯩꯁꯨ ꯈꯪꯉꯤ ꯀꯩ ꯐꯩ ꯀꯩꯅ ꯐꯠꯇꯦ, ꯀꯩ ꯊꯤꯡꯉꯤ ꯀꯩ ꯊꯤꯡꯗꯦꯒꯦ ꯍꯥꯏꯁꯦ ꯑꯩꯁꯨ ꯃꯨꯟꯅ ꯈꯪꯕ ꯃꯤꯁꯛ ꯑꯃꯅꯤ꯫ ꯑꯗꯨꯅ ꯈꯤꯇꯪ ꯐꯥꯒꯤ ꯇꯧꯕ ꯑꯣꯏꯔꯝꯃꯒꯁꯨ ꯄ꯭ꯂꯤꯖ, ꯑꯩ ꯔꯤꯀ꯭ꯋꯦꯁ ꯇꯧꯖꯔꯤ ꯃꯌꯥꯝꯗ, ꯁꯤ ꯇꯧꯕꯤꯒꯅꯨ꯫ ꯅꯨꯡꯉꯥꯏꯇꯦ ꯇꯁꯦꯡꯅ ꯑꯩꯉꯣꯟꯗꯁꯨ꯫ ꯑꯩ ꯈꯤꯇꯪ ꯅꯨꯡꯉꯥꯏꯇꯦ ꯉꯁꯤ, ꯑꯗꯨꯅ ꯑꯩ ꯊꯥꯒꯠꯆꯕꯅꯦ, ꯋꯥꯔꯧꯕꯤꯕ ꯌꯥꯗꯦ꯫